Hi ma'am, ꯑꯩꯈꯣꯏ ꯅꯦ ꯍꯣꯏꯁꯦ ꯆꯨꯔꯆꯥꯟꯄꯨꯔꯗꯩ ꯆꯦꯜꯂꯛꯑꯒ ꯑꯩꯈꯣꯏꯗ ꯂꯩꯔꯝꯕꯅꯦ ꯁꯤꯁꯦ ꯍꯥꯟꯅ ꯂꯩꯔꯝꯕꯒꯤꯅꯦ ꯑꯗꯣ ꯂꯥꯡꯒꯣꯟꯗ ꯒꯦꯝ ꯚꯤꯂꯦꯖꯇ ꯀ꯭ꯋꯥꯇꯔ ꯑꯍꯥꯡꯕ ꯃꯌꯥꯝ ꯂꯩꯌꯦꯅ ꯄꯥꯎ ꯄꯤꯕꯤꯔꯛꯑꯦ ꯆꯨꯔꯆꯥꯟꯄꯨꯔꯒꯤ ꯃꯤ ꯃꯌꯥꯝ ꯑꯃ ꯑꯗꯨꯗ ꯂꯩ ꯑꯗꯨꯅ ꯍꯧꯖꯤꯛ ꯃꯐꯝꯗ ꯀ꯭ꯋꯥꯇꯔꯗ ꯍꯣꯡꯖꯤꯟꯕꯒꯤ ꯍꯧꯖꯤꯛ ꯄꯣꯠ ꯆꯩꯁꯤꯡꯁꯦ ꯂꯣꯏꯅ ꯊꯨꯞꯆꯜꯂꯒ ꯄꯨꯅꯕ ꯍꯧꯖꯤꯛ ꯀꯟꯅ ꯍꯣꯠꯅꯔꯤ ꯑꯗꯣ ꯃꯌꯥꯝ ꯏꯔꯥꯡ ꯇꯧꯕꯁꯦ ꯌꯥꯝ ꯅꯨꯡꯉꯥꯏꯇꯦ ꯁꯥꯏꯠ ꯑꯅꯤꯃꯛ ꯂꯣꯏꯅꯃꯛ ꯑꯃꯥꯡ ꯑꯇꯥ ꯂꯣꯏꯅ ꯊꯣꯛꯏ ꯉꯥꯛꯇꯅꯤ ꯑꯗꯨꯅ ꯂꯥꯟꯁꯦ ꯇꯧꯍꯟꯅꯤꯡꯗꯦ ꯌꯦꯡꯕ ꯉꯝꯗꯦ ꯂꯥꯟ ꯆꯦꯜꯂꯛꯄ ꯃꯌꯥꯝꯁꯦ ꯇꯧꯔꯤꯁꯦ ꯌꯦꯡꯉꯣ ꯄꯣꯠ ꯆꯩ ꯌꯨꯝꯒꯤ ꯃꯃꯜ ꯌꯥꯝꯃꯕ ꯂꯣꯏꯅꯃꯛ ꯃꯥꯡ ꯇꯥꯛꯈ꯭ꯔꯕꯅꯦ ꯌꯦꯡꯕ ꯉꯝꯃꯤꯕ꯭ꯔꯥ ꯌꯦꯡꯉꯣ ꯁꯤꯗ ꯂꯩꯔꯤꯕ ꯄꯣꯠ ꯆꯩ ꯈꯔꯁꯤꯗꯤ ꯑꯩꯈꯣꯏꯅ ꯉꯝꯖꯕ ꯈꯔ ꯄꯤꯕꯒ ꯑꯗꯒꯤ ꯃꯌꯥꯝꯅ ꯃꯇꯦꯡ ꯄꯥꯡꯕꯤꯔꯛꯄ ꯈꯔꯗꯣ ꯈꯛꯇꯅꯤ ꯁꯤꯗ ꯂꯩꯔꯤꯁꯤꯗꯤ ꯑꯗꯨꯅ ꯂꯥꯟꯁꯦ ꯁꯨꯡꯇꯧ ꯇꯧꯍꯟꯅꯤꯡꯗꯦ ꯌꯥꯝꯅ ꯅꯨꯡꯉꯥꯏꯅ ꯂꯩꯖꯔꯝꯕ ꯄꯨꯟꯁꯤꯗꯣ ꯍꯧꯖꯤꯛ ꯃꯀꯣꯛꯇꯒꯤ ꯑꯃꯨꯛ ꯂꯣꯏ ꯍꯧꯗꯣꯔꯦꯀꯣ ꯑꯗꯨꯅ ꯀꯩꯁꯨ ꯀꯥꯟꯅꯗꯦ ꯂꯥꯟ ꯇꯧꯕꯁꯦ ꯌꯨꯝ ꯍꯣꯡꯕꯒꯤ ꯚꯤꯗꯤꯑꯣ ꯑꯃ ꯁꯦꯝꯕꯤꯒꯦ ꯇꯧ ꯑꯩꯈꯣꯏ ꯆꯦ ꯍꯣꯏ ꯒꯦꯝ ꯚꯤꯂꯦꯖꯇ ꯑꯃꯨꯛ ꯆꯠꯂꯅꯤ ꯁꯤꯗ ꯂꯥꯛꯑꯒ ꯁꯤ ꯂꯩꯔꯝꯕꯅꯦ ꯑꯗꯒꯤ ꯍꯧꯖꯤꯛꯇꯕꯨ ꯃꯌꯥꯝ ꯉꯥꯏꯍꯥꯛ ꯅꯣꯛꯑꯕꯩ ꯋꯥꯅꯦ ꯑꯍꯥꯟꯕ ꯂꯥꯟ ꯆꯦꯜꯂꯛꯄ ꯃꯇꯝꯗꯗꯤꯀꯣ ꯊꯋꯥꯏꯗꯕꯨ ꯍꯤꯡꯍꯧꯔꯗꯤꯅ ꯆꯨꯔꯆꯥꯟꯄꯨꯔꯗꯒꯤ ꯁꯤ ꯇꯥꯅ ꯌꯧꯔꯛꯅꯕ ꯍꯣꯠꯅꯕꯗ ꯃꯣꯏꯅ ꯋꯥꯈꯤꯕꯒꯤ ꯋꯥꯔꯤ ꯂꯤꯔꯛꯄꯗꯣ ꯑꯗꯨ ꯀꯌꯥꯝꯅ ꯑꯩꯈꯣꯏꯅ ꯇꯥꯕ ꯃꯇꯝꯗ ꯌꯥꯝ ꯀꯤꯌꯦꯕ ꯑꯗꯣ ꯂꯥꯏꯕꯛ ꯐꯕꯅ ꯑꯩꯈꯣꯏ ꯂꯣꯏꯅꯃꯛ ꯇꯦꯛꯇ ꯀꯥꯏꯗꯅ ꯂꯣꯏ ꯌꯧꯔꯛꯑꯦ ꯁꯤꯗ ꯑꯗꯨꯒ ꯁꯤꯗ ꯑꯩꯈꯣꯏ ꯃꯥꯃꯣꯏꯒꯤ ꯄꯣꯠ ꯆꯩꯗ ꯍꯤꯡꯍꯧꯔꯤꯕ ꯍꯥꯏꯕꯕꯨ ꯀꯥꯔ ꯑꯃꯗꯤ ꯎꯆꯤꯟꯅꯥꯆꯤꯟꯅ ꯊꯧꯗꯣꯛꯆꯔꯛꯑꯦ ꯑꯗꯨꯒ ꯁꯅꯥ ꯂꯨꯄꯥ ꯄꯩꯁꯥ ꯈꯔ ꯈꯛꯇꯅꯤ ꯑꯇꯣꯞꯄ ꯆꯥꯡꯈꯩꯗꯤ ꯂꯣꯏꯅ ꯂꯩꯍꯧꯔꯕꯅꯦ ꯑꯗ ꯂꯣꯏ ꯎꯠ ꯇꯥꯈꯩ ꯇꯥꯡꯒꯣꯏ ꯇꯥꯍꯧꯔꯕꯅꯤ ꯍꯌꯦꯡ ꯄꯨꯕ ꯌꯥꯅꯤꯌꯦ ꯁꯤ ꯃꯇꯥꯏ ꯊꯝꯃꯣꯕꯣ ꯑꯩ ꯆꯦꯡ ꯑꯌꯨꯛꯀꯤꯒ ꯅꯨꯡꯗꯥꯡꯒꯤꯒ ꯄꯤꯈ꯭ꯔꯦꯕ ꯍꯌꯦꯡ ꯑꯗꯨ ꯆꯜꯂꯔꯣꯏ ꯍꯥꯞꯄ ꯆꯨꯖꯥꯛ ꯀꯥꯕ ꯕꯥꯇꯤꯟ ꯑꯃ ꯌꯥꯎꯔꯦ ꯀꯥꯟꯅꯗꯣꯏꯅꯦ ꯑꯗꯨꯕꯨꯗꯤ ꯅꯪ ꯃꯣꯖꯥ ꯁꯣꯝꯗ ꯑꯥꯗ ꯂꯩꯈ꯭ꯔꯦ ꯅꯪꯒꯤ ꯉꯁꯥꯏꯒꯤ ꯀꯩꯅꯣ ꯃꯣꯖꯥꯗꯨꯔꯣ ꯑꯗꯨ ꯃꯥꯃꯩ ꯒꯥꯔꯤ ꯊꯧꯗꯣꯔꯛꯑꯦ ꯆꯦꯗꯩꯅ ꯑꯝꯇ ꯌꯦꯡꯉꯣ ꯁꯣꯗꯣ ꯆꯨꯝꯃꯤ ꯑꯗꯨ ꯉꯔꯥꯡ ꯅꯨꯡꯗꯥꯡ ꯄꯣꯝꯕꯗ ꯇꯧꯗꯤ ꯑꯃ ꯂꯣꯏꯁꯤꯜꯂꯁꯤ ꯃꯣꯏꯅ ꯑꯩꯈꯣꯏꯅꯦ ꯁꯦꯝꯄꯨꯁꯦ ꯌꯥꯝ ꯅꯨꯡꯁꯤꯗ꯭ꯔꯥ ꯍꯦꯛ ꯂꯥꯛꯄꯗꯒꯤ ꯇꯨꯡꯁꯟꯖꯩꯅꯦ ꯃꯐꯝ ꯌꯧꯗꯤ ꯌꯧꯔꯦ ꯑꯗꯣ ꯆꯪꯗ꯭ꯔꯤꯉꯩꯗ ꯑꯩꯈꯣই ꯆꯥ ꯉꯥꯛꯇ ꯊꯛꯈꯤꯁꯦꯅ ꯉꯥꯏꯍꯥꯛꯇꯪ ꯆꯥ ꯊꯛꯏ ꯃꯌꯥꯝ ꯑꯩꯗꯤ ꯌꯥꯝ ꯆꯥꯅꯤꯡꯗꯦ ꯄꯀꯧꯔꯥꯁꯦ ꯍꯥꯎꯔꯅꯤ ꯌꯥꯔꯦ ꯆꯪꯉꯣ ꯌꯥꯔꯦ ꯂꯥꯛꯑꯣ ꯆꯥ ꯂꯣꯏꯔꯕꯅꯤꯅ ꯂꯥꯛꯑꯣ ꯊꯦꯡꯉꯦ ꯂꯥꯛꯑꯣ ꯇꯣꯡꯉꯛꯑꯣ ꯊꯦꯡꯕꯅꯦ ꯍꯌꯦꯡꯐꯧ ꯍꯥꯏꯗꯔꯅꯤ ꯍꯌꯦꯡꯐꯧ ꯁꯤꯜꯂꯅꯤꯗꯅ ꯍꯌꯦꯡ ꯅꯨꯡꯗꯥꯡ ꯋꯥꯏꯔꯝ ꯍꯥꯏꯗꯔꯅꯤꯗꯅ
ꯁꯣꯒ ꯂꯣꯜꯂꯤꯅ ꯃꯌꯥꯝ ꯑꯩꯈꯣꯏꯅꯤ ꯍꯣꯏꯒꯤ ꯂꯩꯐꯝ ꯌꯧꯔꯦ ꯑꯗꯣ ꯃꯅꯨꯡꯗꯣ ꯀꯃꯥꯏ ꯇꯧꯒꯦꯗꯣ ꯃꯌꯥꯝ ꯄꯨꯟꯅ ꯌꯦꯡꯃꯤꯟꯅꯔꯁꯤ ꯍꯣꯏꯗ ꯀꯥꯕꯁꯨ ꯌꯥꯏꯌꯦ ꯇꯥꯃꯪꯅꯤ ꯈꯪꯗꯦꯗ ꯏꯪꯗꯤ ꯏꯪꯅꯤꯍꯦ ꯍꯣꯏ ꯀꯩꯅꯣ ꯇꯧꯔꯛꯑꯀꯥꯟꯗ ꯆꯤꯡꯌꯥꯅꯤꯅ ꯍꯨꯏꯗ ꯀꯥꯏ ꯑꯁꯤꯁꯨ ꯃꯤ ꯆꯪꯉꯒ ꯅꯣꯏꯗꯨ ꯑꯗꯨꯁꯨ ꯃꯤ ꯂꯩꯕ꯭ꯔꯣ ꯃꯤ ꯂꯩꯇ꯭ꯔꯒ ꯃꯣꯏ ꯑꯅꯤꯁꯦ ꯀꯜꯍꯟꯒꯦ ꯇꯧꯕꯅꯦ ꯃꯤ ꯌꯥꯝꯕꯅꯤꯅ ꯃꯣꯏ ꯅꯞꯄꯦ ꯁꯤ ꯅꯞꯄ ꯍꯧꯔꯝꯃꯦ ꯍꯥꯏꯌꯦꯕꯀꯣ ꯑꯗꯨ ꯏꯔꯥꯡ ꯂꯥꯛꯄꯗꯨꯗ ꯃꯩ ꯊꯥꯜꯂꯣ ꯆꯤꯗꯩꯅ ꯃꯩ ꯊꯥꯜꯂꯣ ꯁꯤꯗꯩꯁꯦ ꯃꯩ ꯅꯠꯇ꯭ꯔꯣ ꯑꯁ ꯀꯩꯅꯣ ꯌꯥꯗꯤꯌꯦ ꯃꯀꯣꯟ ꯃꯥꯜꯂꯦ ꯁꯤ ꯑꯅꯤꯁꯦ ꯈꯛꯇꯔꯣ ꯁꯤꯒꯤꯗꯤ ꯀ꯭ꯋꯥꯇꯔ ꯄꯤꯛꯑꯦꯕ ꯌꯥꯝ ꯄꯤꯛꯑꯦ ꯁꯤꯗꯅ ꯆꯥꯛꯈꯨꯝ ꯑꯁꯤꯅ ꯁꯣꯝꯗꯁꯨ ꯑꯃ ꯂꯩꯇ꯭ꯔꯣ ꯁꯤꯗ ꯑꯃ ꯁꯤ ꯂꯩꯔꯤꯅꯦ ꯗꯗꯥꯒꯤ ꯑꯣꯏꯔꯦꯗꯅ ꯀꯥ ꯑꯍꯨꯝꯅꯦ ꯕꯥꯠꯔꯨꯝ ꯂꯦꯇ꯭ꯔꯤꯟꯁꯤꯗꯁꯨ ꯂꯩꯔꯦ ꯁꯤꯗꯁꯨ ꯀꯥ ꯑꯃ ꯂꯩꯔꯤꯅꯦ ꯁꯤ ꯁꯣꯝꯗꯁꯨ ꯀꯥ ꯑꯃ ꯂꯩꯔꯤꯑꯕ ꯀꯥ ꯃꯔꯤꯅꯦ ꯇꯣ ꯑꯁꯣꯝꯗꯁꯨ ꯌꯥꯝꯅ ꯄꯤꯛꯇ꯭ꯔꯨ ꯄꯤꯛꯄꯗꯤ ꯅꯠꯇꯦꯗ ꯁꯤꯗ ꯇꯣꯏꯂꯦꯠ ꯑꯃ ꯂꯩꯔꯦ ꯁꯤꯅ ꯆꯥꯛꯈꯨꯝ ꯑꯣꯏꯔꯅꯤ ꯁꯤꯗꯤꯅꯦ ꯑꯩꯈꯣꯏꯅ ꯐꯤ ꯐꯠꯇꯕ ꯏꯟꯅꯤꯡꯉꯥꯏꯗꯣ ꯈꯔ ꯑꯃꯟꯕꯗꯣ ꯄꯗꯥꯔ ꯑꯩꯈꯣꯏꯅꯦꯒꯤꯁꯦ ꯁꯤ ꯄꯥꯏꯁꯜꯂꯣ ꯁꯤ ꯃꯔꯨꯅꯤ ꯂꯧꯔꯁꯨ ꯌꯥꯏꯗꯣ ꯈꯔ ꯀꯔꯤꯅꯣ ꯃꯣꯏ ꯊꯣꯡꯉꯤꯁꯤꯕꯣ ꯑꯣ ꯀꯔꯤ ꯏꯟꯖꯥꯡ ꯊꯣꯡꯉꯤꯅꯣ ꯅꯣꯏ ꯃꯤ ꯀꯌꯥꯝ ꯌꯥꯝꯒꯦ ꯑꯗꯣ ꯃꯣꯏꯁꯦ ꯁꯦꯟꯇꯦꯛꯁꯇꯤ ꯂꯩꯇ꯭ꯔꯗꯤ ꯏꯁꯤꯡ ꯃꯥꯏꯁꯤꯡꯁꯦ ꯀꯃꯥꯏꯅ ꯇꯧꯅꯤ ꯏꯁꯤꯡꯗꯣ ꯊꯥꯡꯉꯣ ꯁꯤꯗꯒꯤ ꯑꯗꯨꯝ ꯑꯗꯒꯤ ꯁꯤ ꯃꯃꯥꯡꯗꯩꯁꯨ ꯑꯗꯨꯝ ꯍꯥꯏꯕꯤꯒꯦꯕ ꯒꯥꯔꯤ ꯈꯥꯝꯗꯣꯏꯔꯣ खा चंगो मनी नंगो यार मनी नंगो sta no tare ꯁꯤꯅꯤ ꯇꯧꯗꯣꯏꯁꯦ ꯈꯤꯇꯪꯗꯤ ꯂꯥꯞꯄꯤꯀꯣ ꯅꯨꯡꯇꯤꯒꯤ ꯁꯨꯝ ꯆꯠꯂꯛꯑꯗꯤ ꯅꯪꯂꯛꯀꯅꯤꯗ ꯃꯝꯃꯦꯍꯦ ꯁꯤ ꯃꯩ ꯊꯥꯟꯗ꯭ꯔꯤ ꯃꯥꯜꯂꯦ
ꯀꯅꯥꯅꯣ ꯆꯥ ꯂꯣꯜꯂ ꯄꯤꯊꯛꯇꯣꯏꯁꯦ ꯑꯁ ꯌꯥꯔꯦ ꯊꯛꯇ꯭ꯔꯁꯨ ꯐꯤꯅꯥꯏꯜ ꯃꯅꯝ ꯅꯝꯃꯦ ꯐꯤꯅꯥꯏꯜ ꯇꯧꯈꯤꯕ꯭ꯔꯥ ꯍꯥꯞꯈꯤꯕꯅꯦ ꯕꯕꯥ ꯃꯣꯏ ꯑꯩ ꯀꯩꯅꯣ ꯇꯧꯔꯦ ꯀꯩꯝ ꯁꯤꯠꯅꯤꯡꯉꯥꯏ ꯌꯥꯎꯗ꯭ꯔꯦꯗ ꯃꯣꯠꯇ꯭ꯔꯦꯗ ꯆꯠꯂꯁꯤ ꯍꯌꯦꯡ ꯑꯃꯨꯛ ꯂꯥꯛꯑꯒꯦ ꯀꯣꯏ ꯂꯥꯛꯑꯒꯦ ꯄꯣꯔꯛꯀꯦ ꯑꯧ ꯆꯥꯅ ꯊꯛꯅꯕꯒ ꯍꯋꯥꯏ ꯀꯔꯤ ꯀꯔꯥ ꯃꯔꯨ ꯑꯣꯏꯅ ꯍꯋꯥꯏ ꯆꯦꯡꯋꯥꯏ ꯆꯤꯡꯒꯁꯦ ꯑꯩꯈꯣꯏꯅ ꯏꯍꯥꯟ ꯍꯥꯜꯂꯦꯅꯦꯀꯣ ꯁ꯭ꯋꯥꯏ ꯇꯥꯏꯁꯦ ꯑꯁꯣꯝ ꯃꯅꯨꯡꯗꯅ ꯅꯨꯡꯉꯥꯏꯇꯦ ꯍꯥꯏꯌꯦꯕ ꯁꯤꯅ ꯅꯨꯡꯉꯥꯏꯕꯅꯦꯕ ꯍꯧꯖꯤꯛꯇꯤ ꯂꯩꯔꯝꯃꯦ ꯑꯗꯨꯝ ꯅꯨꯡꯉꯥꯏꯔꯦ ꯁꯤꯗꯤ ꯂꯩꯔꯁꯨ ꯑꯗꯨꯝ ꯅꯨꯡꯉꯥꯏꯗ ꯈꯪꯅꯉꯥꯗꯤ ꯁꯤꯁꯨ ꯅꯣꯏ ꯑꯁꯤ ꯗꯨꯀꯥꯟ ꯐꯝꯃꯤꯁꯤꯁꯨ ꯍꯥꯟꯅ ꯂꯩꯔꯝꯕ ꯃꯤꯔꯣ ꯍꯥꯟꯅ ꯂꯩꯔꯝꯕ ꯃꯤꯔꯣ ꯅꯠꯇ꯭ꯔꯒ ꯆꯨꯔꯆꯥꯟꯄꯨꯔꯒꯤꯔꯣ ꯗꯨꯀꯥꯟ ꯐꯝꯃꯤꯁꯦ ꯃꯩꯇꯩ ꯅꯠꯇ꯭ꯔꯣ ꯉꯔꯥꯡ ꯆꯪꯉꯛꯄꯅꯦꯕ ꯑꯣ ꯉꯔꯥꯡ ꯀꯟꯅ ꯁꯦꯝꯍꯧꯕꯅꯦ ꯁꯤꯁꯨꯅꯦ ꯇꯧꯋꯦ ꯁꯤꯁꯨꯅꯦ ꯁꯤꯁꯨꯅꯦ ꯇꯪꯈꯥꯏ ꯊꯥꯔꯝꯃꯒꯅꯦ ꯑꯗꯨꯝ ꯇꯧꯕ ꯌꯥꯏ ꯂꯩꯍꯧꯔꯣ ꯕꯥꯏ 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 ꯍꯪꯆꯤꯠ ꯑꯃꯨꯛ ꯆꯥꯛꯀꯧꯕꯩ ꯇꯥꯏꯞꯇ ꯍꯋꯥꯏ ꯆꯦꯡꯋꯥꯏ ꯄꯨꯔ ꯂꯥꯛꯑꯒꯦ ꯌꯨꯝ ꯌꯧꯔꯦ ꯃꯌꯥꯝ ꯃꯊꯪꯒꯤ ꯑꯃꯨꯛ ꯚꯤꯗꯤꯑꯣ ꯁꯦꯝꯃꯀꯥꯟꯗ ꯑꯃꯨꯛ ꯊꯥꯒꯠꯆꯔꯛꯑꯒꯦ ꯑꯗꯨꯒ ꯑꯩꯈꯣꯏ ꯃꯥꯃꯒ ꯑꯩꯈꯣꯏ ꯅꯦꯒꯁꯨ ꯑꯩꯈꯣꯏ ꯄꯥꯕꯨꯡꯒ ꯑꯩꯈꯣꯏ ꯃꯥꯅ ꯌꯥꯝꯕ ꯌꯥꯝꯗꯕꯀꯣ ꯄꯩꯁꯥ ꯊꯣꯛꯐꯝ ꯂꯝꯕꯤ ꯃꯆꯥ ꯑꯃ ꯁꯦꯝꯕꯤꯔꯒ ꯍꯧꯖꯤꯛꯀꯤ ꯑꯣꯏꯅꯗꯤ ꯂꯩꯔꯤ ꯑꯩꯈꯣꯏ ꯅꯦꯅ ꯀꯣꯅꯨꯡꯃꯥꯡꯗ ꯄꯣꯠꯐꯝ ꯐꯝꯍꯜꯂꯦ ꯑꯗꯨꯒ ꯑꯩꯈꯣꯏ ꯃꯥꯃꯅ ꯑꯩꯈꯣꯏ ꯌꯨꯝꯒꯤ ꯗꯨꯀꯥꯟ ꯃꯆꯥ ꯑꯃ ꯂꯩ ꯑꯗꯩꯗꯨꯗ ꯃꯁꯥꯒꯤ ꯑꯣꯏꯅ ꯃꯥꯁꯦ ꯑꯥꯗ ꯇꯤꯚꯤ ꯑꯗꯒꯤ ꯋꯥꯁꯤꯡ ꯃꯦꯆꯤꯟ ꯑꯗꯨꯝꯕ ꯏꯂꯦꯛꯇ꯭ꯔꯣꯅꯤꯛꯁꯀꯤ ꯑꯣꯏꯕ ꯄꯣꯠꯁꯤꯡꯁꯦ ꯁꯦꯝꯃꯒ ꯂꯥꯛꯆꯕꯅꯦ ꯑꯗꯣ ꯁꯤꯗꯩꯁꯤꯗ ꯑꯗꯨꯃꯥꯏꯅ ꯍꯥꯡꯍꯜꯂꯒ ꯌꯥꯝꯅꯕꯨꯗꯤ ꯄꯩꯁꯥꯗꯣ ꯂꯥꯛꯄꯗꯤ ꯅꯠꯇꯦ ꯑꯗꯨ ꯑꯣꯏꯇꯥꯔꯁꯨ ꯈꯤꯇꯪꯗ ꯑꯣꯏꯔꯁꯨ ꯃꯇꯦꯡꯗꯤ ꯃꯈꯣꯏꯗ ꯌꯥꯝ ꯊꯤꯅ ꯑꯣꯏꯖꯔꯦ ꯑꯗꯨꯅ ꯃꯌꯥꯝ ꯃꯇꯦꯡ ꯄꯥꯡꯕ ꯀꯥꯟꯗ ꯃꯈꯣꯏꯅ ꯄꯨꯖꯔꯛꯄ ꯄꯩꯁꯥ ꯈꯔꯗꯣ ꯃꯥꯡꯗꯅꯕꯒꯤ ꯗꯃꯛꯇ ꯃꯣꯏꯒꯤ ꯁꯦꯟꯊꯣꯛ ꯂꯝꯕꯤ ꯃꯆꯥ ꯑꯃꯃꯝꯇ ꯑꯣꯏꯔꯁꯨ ꯑꯗꯨꯃꯥꯏꯅ ꯁꯤꯟꯕꯤꯔꯒ ꯑꯣꯏꯅ ꯃꯌꯥꯝ ꯃꯇꯦꯡ ꯄꯥꯡꯕꯤꯌꯣ ꯅꯠꯇ꯭ꯔꯒꯗꯤ ꯑꯗꯨꯛꯀꯤ ꯃꯇꯤꯛ ꯃꯣꯏꯗꯤ ꯍꯧꯒꯠꯂꯛꯄꯗ ꯖꯤꯔꯣꯗꯒꯤ ꯍꯧꯔꯛꯇꯣꯏꯅꯦ ꯃꯣꯏꯁꯦ ꯍꯧꯖꯤꯛ ꯑꯗꯨꯅ ꯌꯥꯝ ꯊꯤꯅ ꯑꯋꯥꯕ ꯍꯥꯏꯕꯗꯣ ꯍꯧꯖꯤꯛ ꯃꯈꯣꯏ ꯃꯌꯥꯝꯗ ꯑꯣꯏꯔꯤꯕꯅꯤ ꯑꯗꯨꯗꯤ ꯃꯌꯥꯝ ꯑꯩ ꯚꯤꯗꯤꯑꯣꯁꯦ ꯁ꯭ꯋꯥꯏ ꯃꯇꯥꯡꯁꯤꯗ ꯂꯣꯏꯁꯤꯟꯖꯔꯒꯦ ꯃꯊꯪ ꯑꯃꯨꯛ ꯊꯥꯒꯠꯂꯛꯑꯀꯥꯟꯗ ꯑꯩꯈꯣꯏ ꯅꯦꯒ ꯑꯩꯈꯣꯏ ꯃꯥꯃꯒꯤ ꯗꯨꯀꯥꯟ ꯁꯨꯃꯥꯏ ꯂꯩ ꯍꯥꯏꯕꯗꯣ ꯑꯃꯨꯛ ꯃꯌꯥꯝꯗ ꯈꯪꯍꯟꯖꯔꯛꯑꯒꯦ ꯑꯗꯨꯒ ꯃꯌꯥꯝ ꯑꯩꯒꯤ ꯆꯦꯅꯦꯜꯁꯦ ꯃꯌꯥꯝ ꯅꯨꯡꯁꯤꯕꯤꯔꯒꯗꯤ ꯂꯥꯏꯛ ꯁꯤꯌꯔ ꯁꯕꯁꯀ꯭ꯔꯥꯏꯕ ꯇꯧꯕꯤꯔꯝꯃꯣ